ꯍꯖꯔꯠ ꯑꯌꯨꯕ ꯑꯂꯩꯍꯤꯁꯁꯂꯥꯝꯒꯤ ꯋꯥꯔꯤ꯫ ꯕꯤꯁꯃꯤꯜꯂꯥꯍꯤꯔ ꯔꯍꯃꯥꯅꯤꯔ ꯔꯍꯤꯝ꯫ ꯍꯖꯔꯠ ꯑꯌꯨꯕ ꯑꯂꯩꯍꯤꯁꯁꯂꯥꯝ ꯍꯥꯏꯔꯕꯗꯤ ꯃꯤꯌꯥꯝꯅ ꯈꯪꯅꯩ, ꯃꯍꯥꯛ ꯁꯕꯔꯒꯤ ꯃꯀꯣꯛ, ꯁꯕꯔꯒꯤ ꯈꯨꯗꯝ ꯄꯥꯟꯗꯝ ꯑꯣꯏꯅ ꯁꯤꯡꯊꯥꯕ ꯑꯗꯨꯒꯨꯝꯕ ꯅꯕꯤꯅꯤ꯫ ꯃꯍꯥꯛ ꯆꯍꯤ 18 ꯆꯨꯞꯅ ꯌꯥꯝꯅ ꯀꯟꯕ ꯑꯅꯥꯕꯒ ꯂꯣꯏꯅꯗꯨꯅ ꯍꯤꯡꯈꯤ꯫ ꯃꯍꯥꯛꯀꯤ ꯑꯅꯥꯕ ꯑꯗꯨ ꯑꯁꯨꯛꯀꯤ ꯃꯇꯤꯛ ꯀꯜꯂꯝꯃꯤ ꯃꯗꯨꯗꯤ ꯃꯍꯥꯛꯀꯤ ꯍꯛꯆꯥꯡ ꯄꯨꯝꯊ ꯄꯠꯊꯔꯝꯃꯤ꯫ ꯀꯅꯥꯒꯨꯝꯕꯁꯤꯡꯅ ꯍꯥꯏ ꯃꯍꯥꯛꯀꯤ ꯍꯛꯆꯥꯡꯗ ꯇꯤꯟ ꯊꯥꯡꯈꯤ꯫ ꯑꯗꯨꯕꯨ ꯋꯥꯐꯝ ꯑꯁꯤ ꯃꯧꯂꯥꯅꯥ ꯇꯥꯔꯤꯛ ꯖꯃꯤꯜꯒꯤ ꯕꯌꯥꯟꯗꯗꯤ ꯑꯆꯨꯝꯕ ꯅꯠꯇꯦ ꯍꯥꯏꯔꯤ, ꯃꯔꯝꯗꯤ ꯅꯕꯤꯁꯤꯡꯗ ꯍꯟ ꯇꯤꯟ ꯊꯥꯕ ꯍꯧꯅꯗꯦ ꯑꯁꯤꯅꯤ꯫ ꯍꯖꯔꯠ ꯑꯌꯨꯕ ꯑꯂꯩꯍꯤꯁꯁꯂꯥꯝꯅ ꯅꯥꯔꯤꯉꯩ ꯇꯥꯟꯖꯥꯗ ꯑꯜꯂꯥꯍꯅ ꯃꯥꯕꯨ ꯅꯨꯡꯇꯤꯒꯤ ꯍꯪꯕꯤ ꯊꯤꯕꯤꯔꯝꯃꯤ ꯑꯃꯁꯨꯡ ꯅꯥꯕ ꯐꯔꯕ ꯀꯥꯟꯗ ꯃꯁꯤ ꯍꯪꯂꯛꯈꯤꯗꯦ꯫ ꯃꯁꯤꯗ ꯍꯖꯔꯠ ꯑꯌꯨꯕ ꯑꯂꯩꯍꯤꯁꯁꯂꯥꯝ ꯌꯥꯝꯅ ꯅꯨꯡꯉꯥꯏꯖꯔꯝꯗꯦ꯫ ꯍꯖꯔꯠ ꯑꯌꯨꯕ ꯑꯂꯩꯍꯤꯁꯁꯂꯥꯝ ꯑꯃꯗꯤ ꯃꯥꯒꯤ ꯀꯧꯝ ꯃꯨꯜꯀꯦ ꯁꯥꯝ, ꯍꯥꯏꯕꯗꯤ ꯍꯧꯖꯤꯛꯀꯤ ꯃꯇꯝꯒꯤ ꯁꯤꯔꯤꯌꯥꯒꯤ ꯂꯩꯕꯥꯛ ꯑꯁꯤꯗ ꯄꯥꯟꯈꯤꯕꯅꯤ꯫ ꯃꯍꯥꯛ ꯌꯥꯝꯅ ꯁꯥꯊꯤꯅ ꯏꯅꯥꯛ ꯈꯨꯟꯕ ꯅꯕꯤ ꯑꯣꯏꯔꯝꯃꯤ꯫ ꯃꯍꯥꯛ ꯇꯤꯖꯥꯔꯠꯁꯨ ꯇꯧꯔꯝꯃꯤ꯫ ꯃꯥꯒꯤ ꯕꯤꯖꯤꯅꯦꯁ ꯂꯩꯕꯥꯛ ꯀꯌꯥꯗ ꯆꯠꯊꯔꯝꯃꯤ꯫ ꯃꯥꯒꯤ ꯅꯥꯛꯇ ꯎꯠ, ꯍꯥꯃꯦꯡ, ꯌꯥꯎ ꯃꯁꯤꯡ ꯂꯥꯛꯉꯝꯗꯅ ꯂꯩꯔꯝꯃꯤ꯫ ꯃꯍꯥꯛꯀꯤ ꯂꯣꯏꯅꯕꯤ ꯇꯥꯂꯣꯏꯒꯤ ꯃꯁꯤꯡꯁꯨ ꯌꯥꯝꯂꯝꯃꯤ꯫ ꯃꯍꯥꯛꯀꯤ ꯃꯆꯥꯅꯨꯄꯥꯁꯨ ꯃꯌꯥꯝꯅꯤ, ꯃꯆꯥꯅꯨꯄꯤꯁꯨ ꯃꯌꯥꯝꯅꯤ꯫ ꯃꯍꯥꯛꯉꯣꯟꯗ ꯑꯜꯂꯥꯍꯅ ꯍꯥꯏꯅꯤꯡꯉꯥꯏ ꯂꯩꯇꯅ ꯂꯟ ꯊꯨꯝ, ꯃꯅꯥꯏ ꯃꯁꯟ ꯑꯃꯗꯤ ꯂꯝ ꯄꯤꯅꯕꯤꯔꯝꯃꯤ꯫ ꯃꯍꯥꯛ ꯃꯁꯥꯃꯛꯁꯨ ꯍꯛꯆꯥꯡ ꯐꯔꯝꯃꯤ, ꯀꯟ ꯊꯧꯔꯝꯃꯤ, ꯁꯛ ꯐꯖꯔꯝꯃꯤ꯫ ꯑꯜꯂꯥꯍꯅ ꯃꯥꯒꯤꯗꯃꯛꯇ ꯑꯋꯥꯠꯄ ꯑꯃꯠꯇ ꯂꯩꯍꯜꯂꯝꯗꯦ꯫ ꯑꯜꯂꯥꯍꯅ ꯃꯥꯕꯨ ꯆꯥꯡꯌꯦꯡ ꯇꯧꯕ ꯄꯥꯝꯂꯝꯃꯤ ꯑꯃꯁꯨꯡ ꯃꯍꯥꯛꯄꯨ ꯁꯕꯔꯒꯤ ꯇꯥꯏꯕꯪꯗ ꯈꯨꯗꯝ ꯑꯃ ꯑꯣꯏꯅ ꯃꯤꯑꯣꯏꯕꯒꯤꯗꯃꯛ ꯊꯝꯕ ꯄꯥꯝꯂꯝꯃꯤ꯫ ꯃꯗꯨꯗꯒꯤ ꯃꯍꯥꯛꯀꯤ ꯃꯊꯛꯇ ꯑꯖꯃꯥꯏꯁꯀꯤ ꯄꯨꯡꯖꯥ ꯌꯧꯔꯛꯈꯤ꯫ ꯃꯍꯥꯛꯀꯤ ꯁꯥ ꯉꯥ, ꯎꯠ, ꯍꯥꯃꯦꯡ, ꯌꯥꯎ ꯃꯊꯪ ꯃꯊꯪ ꯁꯤꯕ ꯍꯧꯔꯛꯈꯤ꯫ ꯃꯥꯏꯀꯩ ꯃꯥꯏꯀꯩꯗ ꯗꯥꯎ ꯌꯥꯁꯤꯜꯂꯛꯇꯦ꯫ ꯁꯦꯟ ꯊꯨꯝ ꯂꯣꯁ, ꯕꯤꯖꯤꯅꯦꯁ ꯂꯣꯁ ꯑꯣꯏꯕ ꯍꯧꯔꯛꯈꯤ꯫ ꯃꯥꯒꯤ ꯃꯤꯠꯃꯥꯡꯗ ꯃꯥꯒꯤ ꯃꯆꯥ ꯃꯁꯨ ꯈꯤꯕꯤꯛ ꯂꯣꯏꯅ ꯁꯤꯈꯤ꯫ ꯑꯁꯨꯝꯅ ꯇꯧꯗꯨꯅ ꯑꯔꯣꯏꯕꯗ ꯃꯍꯥꯛꯀꯤ ꯀꯔꯤꯁꯨ ꯂꯩꯔꯛꯂꯝꯗꯦ ꯑꯃꯁꯨꯡ ꯐꯀꯤꯔ, ꯂꯥꯏꯔꯕ ꯑꯃ ꯑꯣꯏꯈꯤ꯫ ꯃꯥꯒꯤ ꯅꯥꯛꯇ ꯂꯟ ꯊꯨꯝ ꯁꯦꯟ ꯂꯩꯔꯛꯇ꯭ꯔꯕꯗ ꯃꯥꯒꯤ ꯅꯥꯛꯇ ꯂꯩꯔꯝꯕ ꯃꯅꯥꯏ ꯃꯁꯟ ꯄꯨꯝꯅꯃꯛ ꯃꯥꯕꯨ ꯊꯥꯗꯣꯛꯇꯨꯅ ꯆꯠꯈꯤ꯫ ꯑꯔꯣꯏꯕꯗ ꯃꯍꯥꯛ ꯍꯛꯆꯥꯡ ꯉꯝꯂꯛꯇ꯭ꯔꯦ ꯑꯃꯁꯨꯡ ꯑꯀꯟꯕ ꯂꯥꯏꯅꯥ ꯑꯃꯅ ꯄꯥꯏꯈꯤꯗꯨꯅ ꯃꯍꯥꯛ ꯅꯥꯕ ꯍꯧꯈꯤ꯫ ꯀꯅꯥꯒꯨꯝꯕ ꯑꯃꯒꯤ ꯑꯧꯂꯥꯗ ꯑꯃ ꯂꯩꯈꯤꯗꯕ ꯇꯥꯔꯕꯗꯤ ꯀꯌꯥꯒꯤ ꯃꯇꯤꯛ ꯅꯨꯡꯉꯥꯏꯇꯕ ꯄꯣꯛꯏ, ꯑꯗꯨꯕꯨ ꯃꯍꯥꯛꯀꯤꯗꯤ ꯂꯣꯏꯅꯒꯤ ꯂꯣꯏꯅ ꯁꯤꯈꯤꯕꯅꯤ꯫ ꯑꯁꯤꯇꯁꯨ ꯅꯠꯇ꯭ꯔꯤ, ꯃꯍꯥꯛꯀꯤ ꯑꯅꯥꯕ ꯑꯁꯨꯛꯀꯤ ꯃꯇꯤꯛ ꯀꯜꯂꯝꯃꯤ ꯃꯗꯨꯗꯤ ꯃꯍꯥꯛ ꯍꯧꯒꯠꯇꯨꯅ ꯆꯠꯄ ꯊꯣꯛꯄ ꯉꯝꯂꯝꯗꯦ꯫ ꯃꯍꯥꯛꯀꯤ ꯍꯛꯆꯥꯡ ꯄꯠꯊ ꯄꯨꯝꯊꯔꯝꯃꯤ꯫ ꯃꯁꯤ ꯎꯕꯗ ꯑꯅꯥꯕꯗꯣ ꯃꯈꯣꯏꯗꯁꯨ ꯆꯣꯡꯂꯛꯀꯗ꯭ꯔꯥ ꯈꯟꯕꯗꯒꯤ ꯃꯥꯒꯤ ꯅꯨꯄꯤ ꯑꯌꯥꯝꯕ, ꯑꯊꯝꯕ, ꯑꯊꯝꯕꯤ ꯂꯣꯏꯅ ꯆꯠꯅꯈ꯭ꯔꯦ, ꯊꯥꯗꯣꯛꯄꯤꯔꯝꯂꯦ꯫ ꯁꯨꯞꯅꯒꯤ ꯑꯅꯤꯈꯛꯇꯅꯤ ꯉꯥꯏꯍꯧꯔꯦ꯫ ꯃꯗꯨ ꯃꯍꯥꯛꯀꯤ ꯃꯧ ꯑꯅꯤꯈꯛꯇꯅꯤ ꯉꯥꯏꯍꯧꯔꯦ꯫ ꯑꯅꯤꯗꯨꯁꯨ ꯃꯉꯣꯟꯗꯒꯤ ꯂꯥꯞꯇꯛ ꯂꯦꯞꯂꯒ ꯑꯍꯥꯟꯕꯗꯗꯤ ꯍꯪꯊꯤꯕ ꯑꯃꯗꯤ ꯁꯦꯕꯥ ꯇꯧꯔꯝꯃꯤ꯫ ꯑꯔꯣꯏꯕꯗ ꯄꯨꯝꯅꯃꯛ ꯆꯠꯈꯤꯕꯗꯒꯤ ꯃꯍꯥꯛꯀꯤ ꯃꯧ ꯑꯃꯈꯛꯇ ꯃꯉꯥꯏꯍꯧꯈꯤ꯫ ꯃꯍꯥꯛꯇꯤ ꯃꯥꯕꯨ ꯊꯥꯗꯣꯛꯇꯨꯅ ꯆꯠꯂꯝꯗꯦ꯫ ꯃꯥꯒꯤꯗꯃꯛ ꯖꯣ ꯑꯣꯏꯕ ꯑꯣꯏꯔꯦ ꯈꯟꯅ ꯀꯠꯊꯣꯛꯄꯒ ꯂꯣꯏꯅꯅ ꯃꯥꯒꯤ ꯅꯥꯛꯇ ꯐꯝꯂꯒ ꯃꯥꯒꯤꯗꯃꯛ ꯃꯊꯧ ꯇꯥꯕ ꯁꯦꯕꯥ ꯈꯦꯕꯤꯛ ꯇꯧꯔꯝꯃꯤ꯫ ꯏꯔꯨꯖꯕ, ꯆꯥꯛ ꯄꯤꯖꯕ ꯑꯃꯁꯨꯡ ꯂꯣꯏꯅ꯫ ꯑꯁꯨꯝꯅ ꯅꯣꯡꯃ ꯅꯣꯡꯃ ꯍꯧꯈꯤ꯫ ꯑꯗꯨꯕꯨ ꯅꯣꯡꯃꯇꯁꯨ ꯍꯖꯔꯠ ꯑꯌꯨꯕꯅ ꯀꯅꯥꯗꯁꯨ ꯅꯨꯡꯉꯥꯏꯇꯕ ꯊꯝꯂꯝꯗꯦ, ꯀꯅꯥꯗꯁꯨ ꯄꯦꯟꯗꯕ ꯐꯣꯡꯂꯝꯗꯦ꯫ ꯁꯕꯔ ꯇꯧꯔꯝꯃꯤ, ꯀꯅꯥꯗꯁꯨ ꯑꯀꯟꯕ ꯍꯥꯏꯖꯔꯝꯗꯦ, ꯅꯣꯟꯖꯗꯦ, ꯍꯥꯏꯖꯗꯦ꯫ ꯃꯍꯥꯛꯀꯤ ꯇꯥꯂꯣꯏꯗꯁꯨ ꯃꯁꯤ ꯇꯧ, ꯑꯗꯨꯝꯅ ꯇꯧ ꯍꯥꯏꯅ ꯑꯀꯟꯕ ꯑꯃꯠꯇꯁꯨ ꯍꯥꯏꯗꯦ꯫ ꯑꯣꯏꯔꯤꯕ ꯄꯨꯝꯅꯃꯛꯇꯨ ꯑꯜꯂꯥꯍꯒꯤ ꯍꯨꯀꯨꯝꯅꯤ, ꯇꯛꯗꯤꯔꯗ ꯇꯝꯈꯤꯕꯅꯤ ꯈꯟꯅ ꯁꯕꯔꯒ ꯂꯣꯏꯅꯅ ꯋꯥꯔꯕ ꯄꯨꯟꯁꯤ ꯑꯗꯨ ꯂꯦꯟꯕ ꯇꯥꯔꯝꯃꯤ꯫ ꯑꯇꯣꯞꯄ ꯁꯣꯔꯁ ꯑꯃꯗ ꯋꯥꯔꯤ ꯑꯁꯤ ꯑꯁꯨꯝꯅ ꯍꯪꯉꯤ: ꯍꯖꯔꯠ ꯑꯌꯨꯕ ꯑꯂꯩꯍꯤꯁꯁꯂꯥꯝ ꯏꯕꯨꯡꯉꯣ ꯔꯁꯨꯂꯨꯜꯂꯥꯍꯗꯒꯤ ꯆꯍꯤ ꯆꯥꯎꯔꯥꯛꯅ 2100ꯃꯨꯛ ꯃꯥꯡꯗ ꯂꯥꯛꯈꯤꯕ ꯅꯕꯤꯅꯤ꯫ ꯃꯍꯥꯛ ꯍꯖꯔꯠ ꯏꯁꯍꯥꯛ ꯑꯂꯩꯍꯤꯁꯁꯂꯥꯝꯒꯤ ꯈꯟꯗꯥꯟꯗꯒꯤꯅꯤ, ꯍꯥꯏꯕꯗꯤ ꯍꯖꯔꯠ ꯏꯕ꯭ꯔꯥꯍꯤꯝꯒꯤ ꯈꯟꯗꯥꯟꯗꯒꯤꯅꯤ꯫ ꯌꯥꯝꯅ ꯃꯇꯤꯛ ꯃꯉꯥꯜ ꯂꯩꯔꯕ ꯊꯥꯎꯃꯩ ꯑꯃꯒꯨꯝꯕꯅꯤ ꯍꯖꯔꯠ ꯏꯕ꯭ꯔꯥꯍꯤꯝꯒꯤ ꯈꯟꯗꯥꯟꯒꯤ꯫ ꯍꯖꯔꯠ ꯑꯌꯨꯕ ꯑꯂꯩꯍꯤꯁꯁꯂꯥꯝ ꯂꯥꯏꯔꯕꯁꯤꯡꯕꯨ ꯅꯨꯡꯁꯤꯕꯤꯕ ꯑꯃꯗꯤ ꯌꯨꯝꯗ ꯂꯥꯛꯄ ꯃꯦꯍꯃꯥꯟꯁꯤꯡꯕꯨ ꯌꯥꯝꯅ ꯅꯨꯡꯁꯤ ꯆꯥꯟꯅꯅ ꯇꯧꯕ ꯑꯗꯨꯒꯨꯝꯕ ꯅꯕꯤꯅꯤ꯫ ꯃꯁꯤꯒꯤ ꯂꯝꯆꯠ ꯑꯁꯤ ꯃꯍꯥꯛꯅ ꯍꯖꯔꯠ ꯏꯕ꯭ꯔꯥꯍꯤꯝ ꯑꯂꯩꯍꯤꯁꯁꯂꯥꯝꯗꯒꯤ ꯐꯪꯖꯍꯧꯕꯅꯤ꯫ ꯀꯨꯔꯥꯟ ꯀꯔꯤꯝꯒꯤ ꯁꯨꯔꯥ 4ꯗ ꯍꯖꯔꯠ ꯑꯌꯨꯕꯀꯤ ꯃꯇꯥꯡꯗ ꯅꯤꯡꯁꯤꯡꯂꯤ꯫ ꯔꯤꯋꯥꯌꯠ ꯈꯔꯗ ꯑꯁꯨꯝꯅꯁꯨ ꯂꯥꯛꯏ, ꯃꯍꯥꯛꯀꯤ ꯅꯥꯛꯇ ꯎꯠ 1000, ꯍꯥꯃꯦꯡ 1000, ꯃꯆꯥꯅꯨꯄꯥ ꯃꯌꯥꯝ ꯑꯃ, ꯃꯆꯥꯅꯨꯄꯤ ꯃꯌꯥꯝ ꯑꯃ, ꯑꯃꯁꯨꯡ ꯃꯅꯥꯏ ꯃꯁꯟ 500 ꯑꯃꯗꯤ ꯃꯥꯒꯤ ꯅꯨꯄꯤ ꯇꯥꯂꯣꯏꯁꯨ 500ꯅꯤ꯫ ꯌꯥꯝꯅ ꯏꯅꯥꯛ ꯈꯨꯟꯕ, ꯄꯤꯊꯣꯛꯄ, ꯄꯤꯖ ꯄꯤꯊꯛꯄ ꯃꯃꯤꯡ ꯂꯩꯕ ꯏꯅꯥꯛ ꯈꯨꯟꯕ ꯑꯃꯁꯨꯡ ꯕꯤꯖꯤꯅꯦꯁꯃꯦꯟ ꯑꯣꯏꯔꯝꯃꯤ꯫ ꯑꯃꯁꯨꯡ ꯑꯜꯂꯥꯍꯒꯤ ꯏꯕꯥꯗꯠ ꯑꯃꯗꯤ ꯁꯨꯀꯔ ꯑꯗꯥ ꯐꯖꯅ ꯇꯧꯔꯝꯃꯤ꯫ ꯄꯨꯝꯅꯃꯛ ꯑꯗꯨ ꯎꯔꯒ ꯁꯩꯇꯥꯟ ꯏꯕ꯭ꯂꯤꯁꯅ ꯌꯥꯝꯅ ꯆꯥꯛꯂꯝꯃꯤ, ꯀꯂꯛꯂꯝꯃꯤ꯫ ꯃꯍꯥꯛꯄꯨ ꯀꯔꯝꯅ ꯃꯥꯡ ꯇꯥꯛꯍꯟꯕ ꯍꯥꯏꯕꯁꯤꯒꯤ ꯃꯇꯥꯡꯗ ꯌꯥꯝ ꯀꯟꯅ ꯍꯣꯠꯅꯔꯝꯃꯤ꯫ ꯃꯁꯤꯕꯨ ꯎꯔꯒ ꯑꯜꯂꯥꯍꯅ ꯒꯩꯕꯇꯒꯤ ꯈꯪꯍꯜꯂꯛꯈꯤ, "ꯍꯦ ꯂꯌꯤꯟ ꯃꯔꯗꯨꯗ, ꯑꯌꯨꯕ ꯑꯩꯒꯤ ꯈꯥꯁ ꯕꯟꯗꯥꯅꯤ, ꯃꯉꯣꯟꯗ ꯅꯪꯅ ꯀꯩꯁꯨ ꯇꯧꯔꯨꯕ ꯉꯝꯂꯣꯏ꯫" ꯃꯗꯨꯗ ꯏꯕ꯭ꯂꯤꯁꯅ ꯍꯥꯏ, "ꯌꯥ ꯑꯜꯂꯥꯍ, ꯅꯍꯥꯛꯅ ꯃꯉꯣꯟꯗ ꯅꯤꯌꯥꯃꯠ ꯈꯤꯕꯤꯛ ꯄꯤꯕꯤꯗꯨꯅ ꯃꯄꯥꯡꯒꯜ ꯐꯍꯜꯂꯦ, ꯃꯍꯥꯛꯀꯤ ꯃꯤꯠꯇ ꯑꯧꯂꯥꯗ ꯀꯌꯥ ꯎꯍꯟꯕꯤꯔꯦ, ꯃꯗꯨꯅ ꯅꯍꯥꯛꯀꯤ ꯁꯨꯀꯔ ꯀꯔꯝꯅꯁꯨ ꯇꯧꯔꯣꯏ꯫ ꯀꯔꯤꯒꯨꯝꯕ ꯅꯍꯥꯛꯅ ꯃꯉꯣꯟꯗ ꯄꯤꯅꯕꯤꯔꯤꯕ ꯅꯤꯌꯥꯃꯠꯁꯤꯡ ꯂꯧꯁꯤꯜꯂꯕ, ꯃꯍꯥꯛ ꯁꯣꯏꯗꯅ ꯅꯍꯥꯛꯄꯨ ꯀꯥꯎꯈꯤꯒꯅꯤ, ꯏꯕꯥꯗꯠ ꯇꯧꯔꯛꯂꯣꯏ꯫" ꯍꯥꯏꯔꯛꯈꯤ, "ꯍꯦ ꯏꯕ꯭ꯂꯤꯁ, ꯅꯪꯅ ꯑꯌꯨꯕꯀꯤ ꯃꯇꯥꯡꯗ ꯑꯗꯨꯝꯅ ꯈꯜꯂꯤꯕꯗꯨ ꯑꯔꯥꯟꯕꯅꯤ꯫" ꯁꯩꯇꯥꯟꯅ ꯍꯥꯏ, "ꯄꯔꯋꯔꯗꯤꯒꯥꯔꯦ ꯑꯥꯂꯝ, ꯑꯩꯉꯣꯟꯗ ꯅꯍꯥꯛꯅ ꯃꯥꯒꯤ ꯃꯥꯜ ꯑꯃꯗꯤ ꯑꯧꯂꯥꯗꯀꯤ ꯃꯊꯛꯇ ꯑꯩꯕꯨ ꯇꯧꯅꯤꯡꯕ ꯇꯧꯕ ꯉꯝꯍꯟꯕꯤꯔꯕꯗꯤ ꯌꯦꯡꯕ ꯌꯥꯏ, ꯃꯍꯥꯛ ꯅꯍꯥꯛꯄꯨ ꯀꯔꯝꯅ ꯅꯤꯡꯁꯤꯡꯂꯛꯏ ꯍꯥꯏꯕꯁꯦ꯫ ꯑꯜꯂꯥꯍꯅ ꯍꯥꯏꯔꯛꯈꯤ, "ꯐꯔꯦ, ꯑꯗꯨꯗꯤ ꯑꯩꯅ ꯃꯥꯒꯤ ꯃꯥꯜ ꯑꯃꯗꯤ ꯃꯆꯥ ꯃꯁꯨꯒꯤ ꯃꯊꯛꯇ ꯅꯪꯒꯤ ꯏꯈꯇꯤꯌꯥꯔ ꯄꯤꯔꯕꯅꯤ꯫" ꯏꯕ꯭ꯂꯤꯁ ꯍꯔꯥꯎꯈ꯭ꯔꯦ꯫ ꯃꯗꯨꯗꯒꯤ ꯃꯥꯅ ꯃꯥꯒꯤ ꯍꯩꯁꯤꯡꯕ ꯃꯅꯥꯏ ꯃꯁꯟ ꯇꯥꯟꯅꯔꯒ ꯍꯖꯔꯠ ꯑꯌꯨꯕ ꯑꯂꯩꯍꯤꯁꯁꯂꯥꯝꯒꯤ ꯕꯤꯖꯤꯅꯦꯁꯀꯤ ꯃꯥꯜ ꯆꯥꯡꯁꯤꯡ ꯁꯃꯨꯗ꯭ꯔꯗ ꯂꯨꯞꯍꯟꯈꯤ꯫ ꯑꯗꯨꯗꯒꯤ ꯁꯩꯇꯥꯟꯅ ꯏꯁꯩ ꯁꯛꯄ ꯃꯤ ꯑꯃ ꯁꯥꯔꯒ ꯑꯣꯏꯈ꯭ꯔꯤꯕ ꯊꯧꯗꯣꯛ ꯑꯗꯨꯒꯤ ꯃꯇꯥꯡꯗ ꯃꯉꯣꯟꯗ ꯇꯝꯂꯛꯈꯤ꯫ ꯋꯥꯐꯝ ꯑꯗꯨ ꯇꯥꯕꯗ ꯍꯖꯔꯠ ꯑꯌꯨꯕꯅ ꯍꯥꯏꯔꯝꯃꯤ, "ꯑꯜꯂꯥꯍꯒꯤ ꯁꯨꯀꯔꯅꯤ, ꯃꯍꯥꯛꯅ ꯄꯤꯅꯕꯤꯕꯅꯤ ꯑꯃꯁꯨꯡ ꯃꯍꯥꯛꯅ ꯄꯥꯝꯅ ꯂꯧꯁꯤꯟꯕꯤꯈꯤꯕꯅꯤ꯫" ꯁꯩꯇꯥꯟ ꯌꯥꯝꯅ ꯅꯨꯡꯉꯥꯏꯇꯅ ꯍꯟꯈꯤ꯫ ꯑꯗꯨꯒꯤ ꯃꯇꯨꯡꯗ ꯃꯥꯅ ꯃꯥꯒꯤ ꯂꯣꯏꯅꯕ ꯃꯅꯥꯏ ꯃꯁꯟꯗ ꯍꯥꯏꯔꯛꯈꯤ, "ꯑꯌꯨꯕꯀꯤ ꯃꯍꯩ ꯃꯔꯣꯡ ꯕꯒꯥꯟ ꯂꯣꯏꯅ ꯃꯩ ꯊꯥꯗꯣꯛꯎ꯫" ꯑꯁꯨꯝꯅ ꯂꯣꯏꯅ ꯆꯥꯛꯈ꯭ꯔꯕ ꯇꯨꯡꯗ ꯁꯩꯇꯥꯟꯅ ꯍꯥꯏꯔꯛꯈꯤ, "ꯅꯪꯅ ꯁꯣꯝꯗ ꯅꯃꯥꯖ ꯁꯣꯟꯗꯨꯅ ꯂꯩꯔꯤ, ꯑꯜꯂꯥꯍ ꯅꯤꯡꯗꯨꯅ ꯂꯩꯔꯤ, ꯑꯃꯔꯣꯝꯗ ꯅꯪꯒꯤ ꯃꯥꯜ ꯆꯥꯡ ꯕꯒꯥꯟ ꯂꯣꯏꯅ ꯆꯥꯛꯇꯨꯅ ꯇꯨꯝ ꯇꯥꯛꯈ꯭ꯔꯦ꯫" ꯍꯖꯔꯠ ꯑꯌꯨꯕꯅ ꯍꯥꯏ, "ꯑꯜꯂꯥꯍꯒꯤ ꯁꯨꯀꯔ ꯇꯧꯔꯒ ꯑꯜꯂꯥꯍꯅ ꯄꯤꯕꯅꯤ, ꯑꯜꯂꯥꯍꯒꯤ ꯄꯣꯠꯅꯤ, ꯑꯜꯂꯥꯍꯅ ꯂꯧꯁꯤꯟꯕꯤꯕꯅꯤ" ꯍꯥꯏꯅ ꯄꯥꯎꯈꯨꯝ ꯄꯤꯈꯤ꯫ ꯃꯗꯨꯗꯁꯨ ꯃꯍꯥꯛ ꯅꯨꯡꯉꯥꯏꯇꯕ ꯄꯣꯛꯂꯝꯗꯦ, ꯅꯨꯡꯉꯥꯏꯇꯕ ꯐꯣꯡꯂꯝꯗꯦ꯫ ꯑꯜꯂꯥꯍꯒꯤ ꯏꯕꯥꯗꯠ ꯑꯃꯨꯛꯀ ꯂꯨꯞꯈꯤ, ꯑꯜꯂꯥꯍꯗ ꯆꯪꯖꯕ ꯍꯦꯟꯈꯤ꯫ ꯑꯁꯨꯝꯅ ꯃꯥꯒꯤ ꯌꯨꯝ ꯀꯩ ꯃꯥꯜ ꯆꯥꯡ ꯂꯣꯏꯅ ꯃꯥꯡꯍꯜ ꯇꯥꯛꯍꯜꯂꯒ ꯃꯗꯨꯒꯤ ꯄꯥꯎ ꯈꯤꯕꯤꯛ ꯁꯩꯇꯥꯟꯅ ꯃꯊꯪ ꯃꯊꯪ ꯑꯌꯨꯕꯇ ꯇꯝꯂꯛꯈꯤ꯫ ꯑꯗꯨꯕꯨ ꯃꯍꯥꯛꯉꯣꯟꯗ ꯅꯨꯡꯉꯥꯏꯇꯕ ꯀꯩꯁꯨ ꯂꯩꯔꯝꯗꯦ, ꯕꯜꯀꯤ ꯑꯜꯂꯥꯍꯒꯤ ꯁꯨꯀꯔ ꯇꯧꯔꯝꯃꯤ ꯑꯃꯁꯨꯡ ꯑꯜꯂꯥꯍꯒꯤ ꯏꯕꯥꯗꯠ ꯇꯧꯕ ꯂꯦꯞꯂꯝꯗꯦ꯫ ꯑꯗꯨꯒꯤ ꯃꯇꯨꯡꯗ ꯃꯥꯒꯤ ꯍꯥꯃꯦꯡ, ꯎꯠ, ꯌꯥꯎ ꯄꯨꯝꯅꯃꯛ ꯂꯣꯏꯅ ꯁꯩꯇꯥꯟꯅ ꯃꯊꯪ ꯃꯊꯪ ꯁꯤꯍꯟꯈꯤ꯫ ꯑꯗꯨꯕꯨ ꯍꯖꯔꯠ ꯑꯌꯨꯕꯇ ꯅꯨꯡꯉꯥꯏꯇꯕ ꯂꯩꯔꯝꯗꯦ꯫ ꯑꯜꯂꯥꯍꯒꯤ ꯍꯨꯀꯨꯝꯅꯤ ꯈꯟꯗꯨꯅ ꯅꯨꯡꯉꯥꯏꯇꯕ ꯇꯧꯔꯝꯗꯦ, ꯁꯕꯔ ꯇꯧꯔꯝꯃꯦ ꯑꯃꯁꯨꯡ ꯑꯜꯂꯥꯍꯒꯤ ꯏꯕꯥꯗꯠ ꯍꯦꯟꯅ ꯇꯧꯕ ꯍꯧꯈꯤ꯫ ꯑꯜꯂꯥꯍꯗ ꯇꯋꯛꯀꯨꯜ ꯇꯧꯗꯨꯅ ꯂꯩꯔꯝꯃꯤ꯫ ꯑꯗꯨꯒꯤ ꯃꯇꯨꯡꯗ ꯅꯣꯡꯃꯒꯤ ꯅꯨꯃꯤꯠ ꯑꯃꯗꯤ ꯑꯆꯧꯕ ꯊꯧꯗꯣꯛ ꯑꯃꯒ ꯁꯩꯇꯥꯟꯅ ꯊꯣꯛꯍꯜꯂꯝꯃꯤ꯫ ꯍꯖꯔꯠ ꯑꯌꯨꯕꯀꯤ ꯃꯆꯥ ꯃꯈꯩ ꯌꯨꯝ ꯑꯃꯒꯤ ꯃꯅꯨꯡꯗ ꯂꯥꯏꯔꯤꯛ ꯁꯣꯟꯅꯔꯤꯉꯩ ꯇꯥꯟꯖꯥꯗ ꯁꯩꯇꯥꯟꯅ ꯌꯨꯝ ꯑꯗꯨ ꯏꯟꯊꯗꯨꯅ ꯄꯨꯝꯅꯃꯛꯄꯨ ꯅꯟꯗꯨꯅ ꯍꯥꯠꯈꯤ꯫ ꯃꯁꯤ ꯌꯥꯝꯅ ꯆꯥꯎꯕ ꯊꯧꯗꯣꯛꯅꯤ, ꯅꯨꯡꯉꯥꯏꯇꯅꯤꯡꯉꯥꯏ ꯊꯧꯗꯣꯛꯅꯤ꯫ ꯑꯗꯨꯕꯨ ꯍꯖꯔꯠ ꯑꯌꯨꯕꯅ ꯁꯕꯔꯒꯤ ꯊꯧꯔꯤ ꯊꯥꯗꯣꯛꯈꯤꯗꯦ꯫ ꯇꯋꯛꯀꯨꯜ ꯏꯂꯥꯍꯤ ꯇꯧꯗꯨꯅ ꯑꯜꯂꯥꯍꯒꯤ ꯍꯨꯀꯨꯝꯅꯤ ꯍꯥꯏꯗꯨꯅ ꯁꯕꯔ ꯇꯧꯔꯝꯃꯤ, ꯏꯕꯥꯗꯠ ꯂꯦꯞꯂꯝꯗꯦ꯫ ꯄꯨꯝꯅꯃꯛ ꯑꯁꯤ ꯎꯔꯒ ꯁꯩꯇꯥꯟ ꯃꯥꯏꯊꯤꯔꯝꯃꯤ꯫ ꯑꯗꯨꯗꯒꯤ ꯑꯜꯂꯥꯍꯗ ꯃꯥꯅ ꯍꯪꯒꯠꯆꯔꯝꯃꯤ, "ꯍꯟꯗꯛꯃꯨꯛꯇꯤ ꯃꯥꯒꯤ ꯍꯛꯆꯥꯡꯗ ꯑꯩꯅ ꯇꯧꯅꯤꯡꯕ ꯉꯝꯍꯜꯂꯨ, ꯃꯗꯨꯒ ꯌꯦꯡꯒꯅꯤ ꯑꯜꯂꯥꯍꯅ ꯃꯉꯣꯟꯗ ꯃꯗꯨꯒꯤꯁꯨ ꯄꯥꯡꯒꯜ ꯄꯤꯅꯕꯤꯈꯤ, ꯑꯗꯨꯕꯨ ꯃꯥꯒꯤ ꯃꯅꯥ, ꯊꯃꯣꯏ ꯑꯃꯗꯤ ꯂꯩꯇꯣꯟ ꯅꯠꯇꯅ ꯑꯇꯩꯗ ꯇꯧꯅꯤꯡꯕ ꯉꯝꯍꯜꯂꯝꯃꯤ꯫ ꯁꯩꯇꯥꯟꯅ ꯖꯥꯗꯨꯒꯔ ꯑꯃꯒꯤ ꯃꯑꯣꯡꯗ ꯂꯥꯛꯈꯤ ꯑꯃꯁꯨꯡ ꯃꯥꯒꯤ ꯅꯥꯇꯣꯟꯗ ꯀꯥꯝꯁꯤꯜꯂꯝꯈꯤ꯫ ꯃꯗꯨꯒꯤ ꯃꯔꯝꯅ ꯍꯖꯔꯠ ꯑꯌꯨꯕꯀꯤ ꯍꯛꯆꯥꯡ ꯅꯣꯡꯃ ꯅꯣꯡꯃꯒꯤ ꯄꯠꯊ ꯄꯨꯝꯊꯅ ꯅꯥꯕ ꯍꯧꯔꯛꯈꯤ꯫ ꯑꯉꯛꯄ ꯃꯑꯣꯡꯒꯤ ꯂꯥꯏꯅꯥ ꯑꯗꯨ ꯎꯕꯗ ꯈꯨꯟꯒꯤ ꯃꯤꯁꯤꯡꯅ ꯃꯥꯕꯨ ꯈꯨꯟꯗꯒꯤ ꯂꯥꯞꯅ ꯄꯨꯊꯣꯔꯛꯂꯒ ꯄꯤꯛꯂꯕ ꯌꯨꯝ ꯑꯃꯗ ꯊꯝꯈꯤ꯫ ꯃꯤ ꯄꯨꯝꯅꯃꯛ ꯃꯥꯒꯤ ꯅꯥꯛꯇ ꯆꯪꯂꯝꯗꯦ, ꯇꯟꯅꯔꯝꯃꯤ꯫ ꯑꯗꯨꯒꯤ ꯃꯇꯨꯡꯗ ꯃꯥꯒꯤ ꯅꯥꯛꯇ ꯂꯩꯔꯝꯕ ꯃꯤꯑꯣꯏ ꯈꯤꯕꯤꯛ ꯂꯣꯏꯅ ꯆꯠꯅꯈ꯭ꯔꯦ꯫ ꯑꯗꯨꯕꯨ ꯃꯥꯒꯤ ꯃꯧ ꯑꯃꯈꯛꯇꯪꯗꯤ ꯃꯥꯒꯤ ꯅꯥꯛꯇꯒꯤ ꯆꯠꯂꯝꯗꯦ꯫ ꯈ꯭ꯋꯥꯡꯖꯦꯛ ꯂꯥꯛꯇꯨꯅ ꯃꯥꯒꯤ ꯁꯦꯕꯥꯒꯤꯗꯃꯛ ꯂꯦꯞꯇꯨꯅ ꯂꯩꯍꯧꯈꯤ꯫ ꯑꯃꯔꯣꯝꯗ ꯍꯖꯔꯠ ꯑꯌꯨꯕꯀꯤ ꯅꯥꯛꯇ ꯀꯔꯤꯒꯨꯝꯕ ꯄꯣꯠ ꯑꯃ ꯐꯥꯎꯕ ꯂꯩꯔꯛꯇ꯭ꯔꯕꯗ ꯃꯍꯥꯛꯀꯤ ꯅꯨꯄꯤꯅ ꯂꯩꯀꯥꯏꯗ ꯊꯕꯛ ꯁꯨꯕ ꯆꯠꯂꯝꯃꯤ ꯑꯃꯁꯨꯡ ꯐꯪꯂꯛꯄ ꯄꯣꯠ ꯑꯗꯨꯗꯒꯤ ꯈꯥꯏꯕꯣꯛ ꯑꯃ ꯑꯜꯂꯥꯍꯒꯤ ꯃꯤꯡꯗ ꯁꯗꯀꯥ ꯇꯧꯊꯣꯛꯂꯝꯃꯤ꯫ ꯍꯖꯔꯠ ꯑꯌꯨꯕ ꯐꯅꯉꯥꯏꯒꯤꯗꯃꯛ ꯁꯩꯇꯥꯟ ꯃꯁꯤꯗꯁꯨ ꯃꯥꯒꯤ ꯇꯨꯡꯊꯔꯝꯗꯦ꯫ ꯀꯔꯝ ꯇꯧꯔꯒ ꯍꯖꯔꯠ ꯑꯌꯨꯕꯄꯨ ꯃꯥꯏꯊꯤꯕ ꯄꯤꯕꯒꯤꯗꯃꯛ ꯃꯍꯥꯛꯀꯤ ꯅꯨꯄꯤꯅ ꯂꯝꯕꯤꯗ ꯆꯠꯄ ꯃꯇꯝꯗ ꯅꯨꯄꯥ ꯑꯃ ꯁꯥꯔꯒ ꯂꯥꯛꯂꯝꯃꯤ, ꯑꯗꯨꯒ ꯃꯥꯒꯤ ꯅꯨꯄꯤꯗ ꯆꯤꯔꯣꯜ ꯑꯁꯨꯝꯅ ꯇꯧꯔꯝꯃꯤ, "ꯅꯪꯗꯤ ꯑꯉꯥꯡ ꯑꯣꯏꯔꯤ, ꯂꯩꯁꯥꯕꯤ ꯑꯣꯏꯔꯤ, ꯀꯔꯤꯒꯤꯅꯣ ꯅꯪꯅ ꯑꯁꯤꯒꯨꯝꯕ ꯀꯥꯟꯅꯗ꯭ꯔꯕ ꯃꯤ ꯑꯁꯤꯒꯤꯗꯃꯛ ꯅꯄꯨꯟꯁꯤ ꯃꯥꯡꯍꯜꯂꯤꯕ? ꯃꯤꯁꯔꯗ ꯌꯥꯝꯅ ꯆꯥꯎꯔꯕ ꯏꯅꯥꯛ ꯈꯨꯟꯕ ꯂꯂꯣꯟꯕ ꯅꯨꯄꯥ ꯑꯃ ꯂꯩ꯫ ꯑꯩꯅ ꯍꯥꯏꯅꯕꯤꯒꯦ, ꯅꯪꯒꯤ ꯊꯥꯛ ꯌꯥꯝꯅ ꯋꯥꯡꯒꯅꯤ, ꯅꯪ ꯌꯥꯝꯅ ꯅꯨꯡꯉꯥꯏꯅ ꯄꯨꯟꯁꯤ ꯂꯦꯜꯂꯨꯕ ꯌꯥꯅꯤ" ꯑꯁꯤꯅꯆꯤꯡꯕ꯫ ꯑꯗꯨꯕꯨ ꯍꯖꯔꯠ ꯑꯌꯨꯕꯀꯤ ꯃꯧꯗꯤ ꯃꯥꯒꯤ ꯋꯥꯐꯝ ꯑꯗꯨꯅ ꯆꯨꯡꯂꯝꯗꯦ꯫ ꯃꯍꯥꯛꯀꯤ ꯅꯨꯄꯤꯅ ꯍꯜꯂꯛꯂꯒ ꯋꯥꯐꯝ ꯈꯤꯕꯤꯛ ꯍꯖꯔꯠ ꯑꯌꯨꯕꯇ ꯇꯝꯃꯤ꯫ ꯍꯖꯔꯠ ꯑꯌꯨꯕꯅ ꯍꯥꯏ, "ꯃꯥꯗꯤ ꯁꯩꯇꯥꯟꯅꯤ, ꯂꯥꯏꯟꯅꯤ, ꯃꯥꯒꯤ ꯋꯥ ꯇꯥꯔꯨꯒꯅꯨ"꯫ ꯑꯁꯨꯝꯅ ꯃꯍꯥꯛ ꯋꯥꯅ ꯅꯪꯅ ꯆꯍꯤ 18 ꯆꯨꯞꯅ ꯂꯦꯜꯂꯛꯈꯤꯔꯝꯃꯤ꯫ ꯍꯖꯔꯠ ꯑꯌꯨꯕ ꯑꯂꯩꯍꯤꯁꯁꯂꯥꯝꯒꯤ ꯃꯧ ꯑꯁꯤ ꯍꯖꯔꯠ ꯌꯨꯁꯨꯐꯀꯤ ꯃꯆꯥ ꯃꯁꯨ ꯅꯨꯄꯤꯅꯤ ꯍꯥꯏ꯫ ꯑꯁꯨꯝꯅ ꯋꯥꯅ ꯂꯩꯀꯥꯏꯗ ꯁꯨꯔ ꯅꯣꯝꯂꯒ ꯂꯦꯜꯂꯤꯉꯩ ꯇꯥꯟꯖꯥ ꯑꯁꯤꯗ ꯁꯩꯇꯥꯟꯅ ꯂꯩꯀꯥꯏꯒꯤ ꯃꯤꯁꯤꯡꯗ ꯊꯧꯖꯤꯜꯂꯝꯃꯤ, "ꯑꯌꯨꯕꯀꯤ ꯅꯨꯄꯤꯗ ꯊꯕꯛ ꯄꯤꯒꯅꯨ, ꯃꯉꯣꯟꯗꯒꯤ ꯁꯣꯏꯗꯅ ꯃꯋꯥꯒꯤ ꯑꯅꯥꯕ ꯆꯣꯡꯂꯛꯄꯒꯤ ꯑꯀꯤꯕ ꯂꯩ"꯫ ꯃꯁꯤꯒꯤ ꯃꯇꯨꯡꯗ ꯊꯕꯛ ꯄꯤꯕꯁꯨ ꯂꯦꯞꯈꯤ, ꯑꯋꯥꯕꯒꯤ ꯃꯊꯛꯇ ꯑꯋꯥꯕ ꯂꯥꯛꯈꯤ꯫ ꯍꯖꯔꯠ ꯑꯌꯨꯕꯀꯤ ꯅꯨꯄꯤꯅ ꯎꯄꯥꯏ ꯂꯩꯔꯛꯇ꯭ꯔꯕꯗ ꯃꯥꯒꯤ ꯁꯝ ꯀꯛꯇꯨꯅ ꯌꯣꯟꯕ ꯐꯥꯎꯕ ꯌꯥꯎꯈꯤ꯫ ꯋꯥꯐꯝ ꯑꯁꯤꯗ ꯍꯖꯔꯠ ꯑꯌꯨꯕ ꯌꯥꯝꯅ ꯅꯨꯡꯉꯥꯏꯈꯤꯗꯦ꯫ ꯃꯇꯥꯡ ꯑꯃꯗ ꯍꯖꯔꯠ ꯑꯌꯨꯕꯀꯤ ꯃꯧꯒꯤ ꯃꯥꯡꯗ ꯁꯩꯇꯥꯟꯅ ꯂꯥꯏꯌꯦꯡꯕ ꯑꯃ ꯁꯥꯔꯒ ꯂꯥꯛꯈꯤ, ꯑꯗꯨꯒ ꯍꯥꯏ, "ꯅꯪꯒꯤ ꯅꯋꯥ ꯌꯥꯝꯅ ꯑꯂꯨꯕ ꯑꯅꯥꯕ ꯑꯃꯗ ꯅꯥꯔꯤꯕ ꯑꯗꯣ ꯑꯃꯁꯨꯡ ꯋꯥꯅ ꯂꯦꯜꯂꯤꯕ ꯑꯗꯣ, ꯃꯗꯨꯒꯤ ꯂꯥꯏꯌꯦꯡꯕ ꯑꯩ ꯉꯝꯒꯅꯤ꯫ ꯃꯉꯣꯟꯗ ꯃꯁꯤꯒꯤ ꯆꯤꯟꯖꯥꯛꯁꯤꯡ ꯑꯁꯤ ꯄꯤꯖꯔꯕꯗꯤ ꯐꯒꯅꯤ, ꯑꯗꯨꯒ ꯐꯔꯕ ꯀꯥꯟꯗ ꯁꯨꯞꯅꯒꯤ ꯆꯤꯟꯗꯒꯤ ꯑꯁꯨꯝꯅ ꯍꯥꯏꯕꯤꯕ ꯇꯥꯏ, ꯃꯗꯨ ꯑꯩꯅ ꯐꯍꯟꯕꯅꯤ"꯫ ꯍꯖꯔꯠꯀꯤ ꯃꯧꯅ ꯃꯗꯨꯗꯤ ꯑꯂꯥꯏꯕ ꯋꯥꯅꯤ ꯈꯟꯗꯣꯛꯂꯨꯔꯦ꯫ ꯁꯩꯇꯥꯟꯅ ꯃꯉꯣꯟꯗ ꯌꯨ ꯑꯃꯗꯤ ꯑꯣꯛꯀꯤ ꯁꯥꯁꯨ ꯄꯤꯔꯛꯈꯤ ꯍꯥꯏ꯫ ꯑꯗꯨꯕꯨ ꯑꯜꯂꯥꯍꯅ ꯍꯖꯔꯠ ꯑꯌꯨꯕꯄꯨ ꯃꯗꯨꯒꯤ ꯀꯟꯕꯤꯈꯤ꯫ ꯅꯣꯡꯃ ꯍꯖꯔꯠ ꯑꯌꯨꯕꯀꯤ ꯃꯧ ꯊꯦꯡꯅ ꯍꯜꯂꯛꯈꯤꯔꯝꯃꯤ꯫ ꯃꯥꯒꯤ ꯆꯥꯅꯕ ꯊꯤꯕꯗ ꯊꯦꯡꯈꯤꯕꯅꯤ꯫ ꯑꯃꯔꯣꯝꯗ ꯁꯩꯇꯥꯟꯅ ꯊꯧꯖꯤꯜꯂꯝꯃꯤ꯫ ꯃꯍꯥꯛꯀꯤ ꯃꯧ ꯆꯤꯟꯖꯥꯛ ꯊꯤꯕꯒꯤꯗꯃꯛ ꯐꯠꯇꯕ ꯂꯝꯆꯠ ꯆꯠꯂꯤ꯫ ꯏꯕ꯭ꯂꯤꯁꯀꯤ ꯆꯥꯜ ꯑꯉꯛꯄꯅꯤ꯫ ꯅꯨꯃꯤꯠ ꯑꯗꯨꯗꯒꯤ ꯍꯖꯔꯠꯅ ꯀꯁꯝ ꯆꯥꯈꯤ, "ꯅꯪꯒꯤ ꯅꯈꯨꯠꯇꯒꯤ ꯆꯥꯛ ꯆꯥꯔꯣꯏ ꯑꯃꯁꯨꯡ ꯐꯔꯛꯂꯕꯗ ꯃꯩ ꯆꯩ 100 ꯐꯨꯒꯅꯤ"꯫ ꯑꯁꯦꯡꯕꯗꯤ ꯃꯍꯥꯛꯀꯤ ꯅꯨꯄꯤ ꯁꯥꯊꯤꯅ ꯃꯔꯝ ꯃꯣꯛꯄꯤ, ꯑꯁꯦꯡꯕ ꯆꯠꯄꯤ ꯑꯃꯁꯨꯡ ꯃꯥꯒꯤꯗꯃꯛꯇ ꯋꯥꯅ ꯅꯪꯅ ꯍꯣꯠꯅꯔꯒ ꯃꯥꯒꯤ ꯁꯦꯕꯥ ꯇꯧꯖꯕꯤ ꯑꯣꯏꯔꯝꯃꯤ꯫ ꯀꯥꯏꯅꯊꯪꯗ ꯍꯖꯔꯠ ꯑꯌꯨꯕꯅ ꯑꯜꯂꯥꯍꯕꯨ ꯀꯧꯔꯒ ꯃꯥꯒꯤ ꯔꯍꯃꯠꯀꯤ ꯃꯄꯥꯟ ꯅꯥꯏꯗ꯭ꯔꯕ ꯑꯗꯨ ꯅꯤꯡꯁꯤꯡꯂꯝꯃꯤ, ꯑꯗꯨꯒ "ꯑꯩꯒꯤ ꯐꯤꯕꯝꯗꯤ ꯅꯍꯥꯛꯅ ꯍꯦꯟꯅ ꯈꯪꯉꯤ" ꯍꯥꯏꯈꯤ꯫ ꯑꯅꯥꯕ ꯐꯍꯜꯂꯨꯗꯤ ꯍꯥꯏꯖꯈꯤꯗꯦ꯫ ꯃꯍꯥꯛꯀꯤ ꯑꯋꯥꯕꯗꯨꯗ ꯁꯩꯇꯥꯟꯅ ꯇꯧꯍꯜꯂꯤꯕꯅꯤ ꯍꯥꯏꯖꯈꯤ, ꯑꯜꯂꯥꯍꯗ ꯊꯣꯡꯒꯠꯈꯤꯗꯦ꯫ ꯃꯁꯤꯗꯒꯤ ꯑꯜꯂꯥꯍꯒꯤ ꯔꯍꯃꯠꯀꯤ ꯊꯣꯡ ꯆꯥꯎꯔꯕ ꯑꯗꯨ ꯍꯥꯡꯗꯣꯔꯛꯈꯤ ꯑꯃꯁꯨꯡ ꯌꯥꯊꯪ ꯂꯥꯛꯈꯤ, "ꯅꯪꯒꯤ ꯅꯈꯣꯡ ꯑꯗꯨꯅ ꯂꯩꯕꯥꯛꯇ ꯌꯩꯌꯨ, ꯃꯁꯤꯗꯒꯤ ꯏꯁꯤꯡꯒꯤ ꯏꯐꯨꯠ ꯑꯃ ꯊꯣꯔꯛꯀꯅꯤ ꯑꯃꯁꯨꯡ ꯃꯗꯨꯅ ꯏꯔꯨꯖꯊꯣꯛꯎ ꯑꯃꯁꯨꯡ ꯏꯁꯤꯡ ꯑꯗꯨꯁꯨ ꯊꯛꯎ"꯫ ꯑꯍꯥꯟꯕꯗ ꯊꯛꯄꯒꯤ ꯍꯨꯀꯨꯝꯅꯤ꯫ ꯃꯇꯝ ꯑꯗꯨꯗ ꯃꯍꯥꯛꯀꯤ ꯅꯨꯄꯤ ꯃꯌꯨꯝꯗ ꯂꯩꯔꯝꯗꯦ꯫ ꯍꯖꯔꯠꯅ ꯏꯁꯤꯡ ꯑꯗꯨ ꯊꯛꯂꯦ ꯑꯃꯁꯨꯡ ꯃꯗꯨꯗꯒꯤ ꯃꯅꯨꯡꯗ ꯂꯩꯕ ꯑꯅꯥꯕ ꯈꯤꯕꯤꯛ ꯈꯨꯗꯛꯇ ꯐꯈ꯭ꯔꯦ꯫ ꯏꯔꯨꯖꯕꯗꯒꯤ ꯃꯄꯥꯟꯒꯤ ꯑꯅꯥꯕ ꯂꯣꯏꯅ ꯈꯨꯗꯛꯇ ꯐꯈ꯭ꯔꯦ꯫ ꯐꯖꯔꯕ ꯃꯉꯥꯜ ꯇꯥꯔꯕ ꯍꯥꯟꯅꯒꯤ ꯑꯌꯨꯕ ꯑꯂꯩꯍꯤꯁꯁꯂꯥꯝꯗꯨ ꯑꯣꯏꯍꯟꯕꯤꯔꯦ꯫ ꯃꯍꯥꯛꯀꯤ ꯅꯨꯄꯤꯅ ꯍꯜꯂꯛꯇ꯭ꯔꯤꯉꯩ ꯇꯥꯟꯖꯥ ꯑꯁꯤꯗ ꯍꯖꯔꯠ ꯖꯤꯕ꯭ꯔꯤꯜ ꯑꯂꯩꯍꯤꯁꯁꯂꯥꯝ ꯂꯥꯛꯇꯨꯅ ꯐꯤꯔꯣꯜ ꯄꯨꯔꯛꯇꯨꯅ ꯁꯦꯠꯍꯟꯕꯤꯔꯦ꯫ ꯍꯖꯔꯠ ꯑꯌꯨꯕꯀꯤ ꯅꯨꯄꯤꯅ ꯃꯌꯨꯝꯗ ꯂꯥꯛꯂꯕꯗ ꯉꯁꯥꯏꯒꯤ ꯑꯅꯥꯕ ꯍꯖꯔꯠ ꯑꯌꯨꯕ ꯂꯩꯔꯝꯗ꯭ꯔꯦ, ꯑꯗꯨꯕꯨ ꯃꯁꯛ ꯐꯖꯕ ꯅꯨꯄꯥ ꯑꯃ ꯂꯩꯔꯝꯕꯗꯨꯗ ꯃꯍꯥꯛꯅ ꯉꯛꯅ ꯍꯪꯉꯤ, "ꯅꯍꯥꯛꯅ ꯃꯁꯤꯗ ꯂꯩꯔꯝꯕ ꯑꯜꯂꯥꯍꯒꯤ ꯅꯕꯤ ꯃꯁꯥ ꯉꯝꯗꯕ ꯑꯌꯨꯕꯇꯨ ꯎꯕ꯭ꯔꯥ? ꯅꯍꯥꯛ ꯑꯁꯦ ꯑꯌꯨꯕꯅ ꯅꯥꯗ꯭ꯔꯤꯉꯩ ꯃꯇꯝꯒꯤꯗꯨ ꯀꯌꯥꯗ ꯃꯥꯜꯂꯕꯅꯣ? ꯈꯨꯗꯥꯏꯒꯤ ꯀꯁꯝ, ꯅꯍꯥꯛ ꯀꯨꯝꯅ ꯃꯥꯟꯅꯕ ꯑꯩꯅ ꯄꯨꯟꯁꯤꯗ ꯑꯃꯨꯛ ꯍꯟꯅ ꯎꯈꯤꯗ꯭ꯔꯤ"꯫ ꯑꯗꯨꯗꯒꯤ ꯍꯖꯔꯠ ꯑꯌꯨꯕꯅ ꯍꯥꯏ, "ꯅꯪꯅ ꯑꯩꯕꯨ ꯁꯛ ꯈꯪꯗ꯭ꯔꯕꯅꯦ? ꯑꯩ ꯑꯌꯨꯕꯅꯤꯅꯦ"꯫ ꯑꯗꯨꯗꯒꯤ ꯑꯜꯂꯥꯍꯒꯤ ꯁꯨꯀꯔ ꯇꯧꯔꯦ, ꯁꯨꯕꯍꯥꯅꯜꯂꯥꯍ, ꯑꯜꯂꯥꯍꯅ ꯑꯋꯥꯕꯁꯤ ꯀꯣꯛꯍꯟꯕꯤꯔꯕ꯫ ꯑꯜꯂꯥꯍꯅ ꯍꯖꯔꯠ ꯑꯌꯨꯕꯇ ꯅꯠꯇꯦ, ꯃꯍꯥꯛꯀꯤ ꯅꯨꯄꯤꯗꯁꯨ ꯔꯍꯃꯠ ꯇꯧꯕꯤꯈꯤ, ꯔꯍꯃꯠꯀꯤ ꯀꯨꯌꯣꯝ ꯌꯣꯝꯁꯤꯟꯕꯤꯈꯤ꯫ ꯃꯥꯕꯨ ꯂꯩꯁꯥꯕꯤ, ꯍꯧꯈꯤꯕ ꯄꯨꯟꯁꯤꯗꯨ, ꯃꯥꯒꯤ ꯑꯋꯥꯕꯗ ꯂꯦꯟꯈꯤꯕ ꯄꯨꯟꯁꯤꯗꯨ ꯍꯜꯍꯟꯕꯤꯈꯤ, ꯂꯩꯁꯥꯕꯤ ꯇꯒꯠ ꯇꯒꯠ ꯇꯦꯛꯄꯤ ꯑꯣꯏꯍꯟꯈꯤ꯫ ꯃꯥ ꯍꯖꯔꯠ ꯑꯌꯨꯕꯀꯤ ꯃꯥꯡꯈ꯭ꯔꯕ ꯍꯛꯆꯥꯡ, ꯂꯟ ꯊꯨꯝ ꯄꯨꯝꯅꯃꯛ ꯍꯟꯅ ꯄꯤꯔꯕꯤꯈꯤ꯫ ꯇꯨꯡꯗ ꯃꯈꯣꯏ ꯑꯅꯤꯗꯒꯤ ꯑꯧꯂꯥꯗ ꯃꯌꯥꯝ ꯑꯃ ꯑꯃꯨꯛ ꯄꯤꯅꯕꯤꯈꯤ꯫ ꯍꯖꯔꯠ ꯑꯌꯨꯕꯅ ꯏꯔꯨꯔꯤꯉꯩ ꯇꯥꯟꯖꯥ ꯑꯁꯤꯗ ꯑꯜꯂꯥꯍꯅ ꯇꯤꯟ ꯀꯥꯡꯒꯤ ꯃꯑꯣꯡꯗ ꯅꯣꯡꯒꯨꯝ ꯁꯅꯥ ꯆꯨꯊꯍꯜꯂꯛꯈꯤ ꯑꯃꯁꯨꯡ ꯍꯖꯔꯠ ꯑꯌꯨꯕꯅ ꯃꯗꯨꯕꯨ ꯂꯣꯏꯅ ꯌꯣꯝꯁꯤꯟꯈꯤ ꯐꯤꯗ꯫ ꯍꯖꯔꯠ ꯑꯌꯨꯕ ꯑꯃꯁꯨꯡ ꯃꯥꯒꯤ ꯃꯧ ꯑꯣꯟꯊꯣꯛꯅ ꯋꯥꯅ ꯂꯦꯜꯂꯛꯄꯅꯤ꯫ ꯍꯖꯔꯠ ꯑꯌꯨꯕꯅ ꯁꯕꯔ ꯇꯧꯕꯒꯨꯝ ꯃꯍꯥꯛꯀꯤ ꯃꯧꯁꯨ ꯁꯕꯔꯗ ꯂꯦꯜꯈꯤꯕꯅꯤ꯫ ꯃꯁꯤꯒꯤ ꯏꯅꯥꯝ ꯑꯣꯏꯅ ꯃꯈꯣꯏ ꯑꯅꯤꯕꯨ ꯑꯜꯂꯥꯍꯅ ꯌꯥꯝꯅ ꯅꯨꯡꯉꯥꯏꯔꯕ, ꯌꯥꯝꯅ ꯃꯍꯩ ꯃꯔꯣꯡ ꯌꯥꯜꯂꯕ ꯄꯨꯟꯁꯤ ꯑꯃꯒ ꯑꯃꯨꯛ ꯑꯣꯏꯍꯟꯈꯤ꯫ ꯉꯁꯥꯏ ꯍꯖꯔꯠ ꯑꯌꯨꯕꯅ ꯃꯥꯒꯤ ꯃꯧꯗ ꯆꯩ 100 ꯐꯨꯒꯅꯤ ꯍꯥꯏꯅ ꯀꯁꯝ ꯆꯥꯈꯤꯕꯗꯨ, ꯃꯗꯨꯒꯤ ꯀꯁꯝ ꯑꯗꯨ ꯀꯥꯏꯍꯟꯗꯅꯕꯒꯤꯗꯃꯛ ꯑꯜꯂꯥꯍꯅ ꯃꯉꯣꯟꯗ ꯍꯨꯀꯨꯝ ꯇꯧꯈꯤ, ꯄꯤꯛꯂꯕ ꯁꯖꯩ ꯃꯆꯥ 100ꯈꯛ ꯁꯦꯝꯃꯒ ꯃꯗꯨꯅ ꯄꯨꯜꯕ ꯁꯨꯝꯖꯤꯠ ꯑꯃꯒꯨꯝ ꯑꯣꯏꯔꯒ ꯃꯗꯨꯅ ꯑꯃꯨꯛꯇꯪ ꯐꯨꯍꯜꯂꯒ ꯃꯥꯒꯤ ꯉꯁꯥꯏꯒꯤ ꯀꯁꯝ ꯑꯗꯨꯁꯨ ꯃꯄꯨꯡ ꯐꯥꯍꯟꯈꯤ꯫ ꯇꯁꯦꯡꯅꯃꯛꯀꯤꯗꯤ ꯃꯍꯥꯛꯀꯤ ꯅꯨꯄꯤ ꯃꯔꯥꯜ ꯀꯔꯤꯁꯨ ꯂꯩꯖꯗꯕ, ꯌꯥꯝꯅ ꯁꯕꯔ ꯇꯧꯖꯕꯤ, ꯌꯥꯝꯅ ꯑꯋꯥꯕ ꯈꯥꯡꯖꯕꯤ, ꯃꯍꯥꯛꯀꯤꯗꯃꯛꯇ ꯀꯔꯝ ꯇꯧꯔꯒ ꯐꯒꯅꯤ ꯍꯥꯏꯅ ꯈꯟꯖꯕꯤꯅꯤ꯫ ꯃꯍꯥꯛꯉꯣꯟꯗ ꯁꯖꯥꯒꯤ ꯃꯨꯁꯇꯍꯤꯛ ꯅꯠꯇꯦ, ꯑꯜꯂꯥꯍ ꯃꯉꯣꯟꯗ ꯁꯖꯥ ꯐꯪꯅꯤꯡꯉꯥꯏ ꯀꯩꯁꯨ ꯂꯩꯔꯝꯗꯦ꯫ ꯑꯁꯨꯝꯅ ꯁꯕꯔꯒꯤ ꯐꯣꯜ ꯃꯇꯝ ꯀꯨꯏꯅꯒꯤ ꯃꯇꯨꯡꯗ ꯑꯜꯂꯥꯍꯅ ꯌꯥꯝꯅ ꯅꯨꯡꯉꯥꯏꯔꯕ ꯄꯨꯟꯁꯤ ꯑꯃ ꯄꯤꯅꯕꯤꯗꯨꯅ, ꯍꯖꯔꯠ ꯑꯌꯨꯕꯀꯤ ꯃꯥꯡꯈꯤꯕ ꯂꯟ ꯊꯨꯝ, ꯅꯨꯄꯤ, ꯁꯦꯕꯥꯔꯣꯏ ꯄꯨꯝꯅꯃꯛ, ꯁꯥ ꯉꯥ ꯄꯨꯝꯅꯃꯛ ꯑꯜꯂꯥꯍꯅ ꯑꯃꯨꯛ ꯍꯟꯅ ꯄꯤꯅꯕꯤꯗꯨꯅ ꯑꯃꯨꯛ ꯍꯟꯅ ꯑꯅꯧꯕ ꯄꯨꯟꯁꯤ ꯑꯃ ꯄꯤꯅꯕꯤꯈꯤ꯫ ꯋꯥꯔꯤ ꯑꯁꯤꯗ ꯀꯔꯤꯒꯨꯝꯕ ꯑꯁꯣꯏ ꯑꯉꯥꯝ ꯂꯩꯔꯕꯁꯨ ꯑꯜꯂꯥꯍꯅ ꯉꯥꯛꯄꯤꯁꯅꯨ꯫ ꯃꯁꯤꯒꯤ ꯋꯥꯔꯤ ꯑꯁꯤꯅ ꯑꯩꯈꯣꯏꯗ ꯁꯕꯔꯒꯤ ꯃꯍꯩ ꯑꯗꯨꯒꯤ ꯁꯤꯈꯥ ꯑꯩꯈꯣꯏꯅ ꯂꯧꯕꯒꯤꯗꯃꯛꯅꯤ꯫ ꯆꯦꯅꯦꯜ ꯑꯁꯤꯗ ꯂꯥꯛꯄ ꯚꯤꯗꯤꯑꯣꯁꯤꯡ, ꯑꯅꯧꯕ ꯚꯤꯗꯤꯑꯣꯁꯤꯡ ꯐꯪꯕꯤꯒꯤꯗꯃꯛ ꯁꯕꯁꯀ꯭ꯔꯥꯏꯕ ꯇꯧꯁꯤꯟꯕꯤꯔꯒ ꯃꯗꯨꯕꯨ ꯑꯃꯨꯛ ꯍꯟꯅ ꯕꯦꯜ ꯑꯥꯏꯀꯟ ꯅꯝꯁꯤꯟꯕꯤꯔꯕꯗꯤ ꯄꯨꯝꯅꯃꯛ ꯐꯪꯕꯤꯒꯅꯤ꯫ ꯑꯗꯨꯒ ꯑꯩꯈꯣꯏ ꯄꯨꯝꯅꯃꯛ ꯄꯨꯟꯅ ꯗꯨꯋꯥ ꯇꯧꯕꯤꯁꯤ, ꯑꯜꯂꯥꯍꯅ ꯑꯩꯈꯣꯏꯕꯨ ꯑꯋꯥ ꯑꯅꯥ ꯄꯨꯝꯅꯃꯛꯇꯒꯤ ꯀꯥꯏꯊꯣꯛꯇꯨꯅ ꯊꯝꯕꯤꯕꯁꯨ ꯑꯣꯏꯁꯅꯨ꯫